ꯃꯌꯥꯝ, ꯑꯩꯈꯣꯏꯒꯤ ꯒꯨꯋꯥꯍꯥꯇꯤꯒꯤ ꯅꯨꯡꯁꯤꯔꯕ ꯏꯌꯥꯝꯕ ꯃꯤꯁꯇꯔ ꯖꯤꯠ ꯁꯤꯡꯍ ꯅꯤꯡꯉꯝꯕꯝ꯫ ꯃꯌꯥꯝ ꯃꯃꯥꯡꯗ ꯑꯦꯛꯁꯤꯗꯦꯟ ꯑꯃ ꯇꯧ ꯂꯩꯔꯦ, ꯇ꯭ꯔꯥꯛ ꯑꯃ ꯂꯣꯡ ꯂꯩꯔꯦ꯫ ꯑꯗꯣ ꯃꯃꯥꯡꯗ ꯆꯦꯟꯈꯠꯂꯛꯀꯦ ꯃꯌꯥꯝ꯫ ꯍꯧꯖꯤꯛ ꯆꯠꯂꯤ ꯑꯩꯈꯣꯏ ꯃꯌꯥꯝ꯫ ꯑꯩ ꯅꯤꯡꯒꯥꯏꯁꯨ ꯑꯝꯇ ꯃꯌꯥꯝ, ꯑꯉꯛꯄ ꯃꯑꯣꯡꯗꯅꯤ ꯂꯦꯟꯁ꯭ꯂꯥꯏꯠ ꯑꯣꯏꯔꯤꯁꯦ꯫ ꯃꯌꯥꯝ, ꯑꯉꯛꯄ ꯐꯤꯕꯝꯅꯤ, ꯑꯉꯛꯄ ꯐꯤꯕꯝꯅꯤ꯫ ꯎꯒꯁꯦ ꯇꯦꯛꯑꯒ ꯃꯌꯥꯏꯗ ꯂꯥꯛꯑꯦ ꯃꯌꯥꯝ꯫ ꯃꯌꯥꯝ, ꯀꯂꯥꯏꯟꯗ ꯇꯧꯔꯤꯕ ꯀꯣꯟꯗꯤꯁꯟꯁꯦ ꯌꯦꯡꯕꯤꯌꯨ, ꯂꯣꯏ ꯊꯨꯝꯃꯦ꯫ ꯂꯝꯕꯦꯟꯁꯦ ꯑꯩꯈꯣꯏ ꯁꯤꯜꯆꯔ ꯇꯨ ꯕꯗꯔꯄꯨꯔ ꯆꯠꯄ ꯂꯝꯕꯦꯟꯅꯤ꯫ ꯑꯗꯨꯒ ꯆꯥꯎꯔꯤꯕ ꯏꯁꯤꯡꯅꯤ꯫ ꯂꯝꯖꯥꯏꯒꯤꯁꯨ ꯃꯌꯥꯝꯗ ꯌꯦꯡꯍꯜꯂꯛꯀꯅꯤ꯫ ꯑꯗꯣ ꯏꯅꯥꯎ ꯄ꯭ꯔꯦꯝꯖꯤꯠꯇ, ꯏꯅꯥꯎ ꯄ꯭ꯔꯦꯝꯖꯤꯠ, ꯉꯁꯤꯗꯤ ꯅꯨꯃꯤꯠ ꯀꯌꯥꯅꯤ ꯃꯇꯨꯡꯗ ꯌꯨꯝ ꯍꯟꯕꯒꯤ ꯀꯩꯅꯣ ꯐꯪꯉꯦ? ꯅꯪ ꯀꯔꯤ ꯈꯜꯂꯤ? ꯑꯩꯈꯣꯏꯁꯦ ꯅꯨꯃꯤꯠꯁꯦ ꯍꯞꯇꯥ ꯑꯃꯗꯤ ꯐꯥꯔꯝꯃꯦ꯫ ꯑꯗꯨꯕꯨ ꯈꯪꯗꯦ, ꯍꯣꯔꯦꯟ ꯑꯃꯨꯛ ꯆꯠꯂꯒ ꯂꯝꯕꯤꯗ ꯀꯔꯤ ꯀꯔꯤ ꯇꯧꯕ, ꯂꯝꯕꯤꯗ ꯑꯃꯨꯛ ꯄꯜꯂꯗꯤ ꯑꯃꯨꯛ ꯈꯪꯗꯦ꯫ ꯑꯗꯨ ꯑꯃꯨꯛ ꯕꯦꯔꯥ ꯀꯥꯅꯤ꯫ ꯑꯗꯣ ꯃꯌꯥꯝ ꯂꯥꯏ ꯈꯨꯔꯨꯝꯁꯤ, ꯃꯌꯥꯝ ꯂꯥꯏ ꯈꯨꯔꯨꯝꯃꯒ ꯆꯠꯂ ꯂꯣꯏꯔꯦ ꯍꯣꯔꯦꯟ꯫ ꯑꯗꯣ ꯁꯣꯏꯗꯅ ꯌꯨꯝꯗꯤ ꯌꯧꯅꯦꯅ ꯊꯥꯖꯕꯗꯤ ꯂꯩ꯫ ꯃꯌꯥꯝ ꯃꯊꯪ ꯃꯊꯪ ꯑꯗꯨꯝ ꯌꯦꯡꯍꯜꯂꯛꯀꯦ ꯃꯌꯥꯝꯗ꯫ ꯃꯌꯥꯝ, ꯉꯁꯤꯗꯤ ꯑꯂꯣꯏꯕ ꯅꯨꯃꯤꯠꯅꯤ꯫ ꯑꯂꯣꯏꯕ ꯅꯨꯃꯤꯠꯀꯤ ꯑꯣꯏꯅ ꯑꯩꯈꯣꯏꯒꯤ ꯐꯧꯑꯣꯏꯕꯤ ꯍꯣꯇꯦꯜꯗ ꯏꯆꯤꯟ ꯏꯅꯥꯎ ꯃꯌꯥꯝ ꯆꯥꯕꯒꯤ ꯃꯇꯥꯡ ꯑꯣꯏꯖꯔꯤ꯫ ꯄ꯭ꯔꯦꯝꯖꯤꯠ, ꯉꯁꯤꯒꯤ ꯍꯤꯟꯖꯥꯡꯁꯦ ꯀꯃꯥꯏꯅ ꯇꯧꯔꯤ? ꯉꯁꯤꯗꯤ ꯂꯣꯏꯔꯝꯗꯥꯏ ꯅꯨꯃꯤꯠꯅꯤ꯫ ꯌꯥꯝ ꯍꯥꯎꯔꯦ ꯉꯥ ꯊꯣꯡꯕꯁꯦ꯫ ꯑꯩ ꯉꯥ ꯑꯅꯤ ꯂꯧꯔꯤꯅꯦ꯫ ꯍꯌꯦꯡꯗꯩꯗꯤ ꯆꯥ ꯐꯪꯉꯔꯣꯏ꯫ ꯑꯩꯒ ꯑꯣꯛ ꯍꯥꯎꯕ꯭ꯔꯣ? ꯌꯦꯟꯁꯨ ꯑꯣꯛꯁꯨ ꯑꯩꯅ ꯑꯅꯤꯃꯛ ꯊꯤꯠꯅꯤ꯫ ꯑꯩꯒꯗ ꯑꯣꯛ ꯍꯥꯎꯕ꯭ꯔꯣ ꯍꯪꯕꯁꯤꯗꯤ ꯌꯥꯝ ꯅꯨꯡꯉꯥꯏ ꯋꯥꯈꯜꯁꯦ꯫ ꯑꯩꯒ ꯌꯦꯟ ꯍꯥꯎꯕ꯭ꯔꯣ? ꯍꯥꯎꯏ꯫ ꯑꯩꯒ ꯆꯥꯗꯕ ꯑꯝꯇ ꯂꯩꯇꯦ꯫ ꯍꯥꯎꯕ꯭ꯔꯣ? ꯉꯧꯊꯣꯡꯁꯦ ꯑꯣꯏꯕꯅꯦ꯫ ꯍꯥꯎꯏ, ꯍꯥꯎꯏ꯫ ꯚꯥꯖꯤ, ꯚꯥꯖꯤ꯫ ꯆꯥꯛ ꯏꯟꯖꯥꯡ ꯍꯥꯎꯕ꯭ꯔꯣ? ꯍꯣꯟ, ꯑꯁ, ꯌꯥꯝ ꯍꯥꯎꯔꯦ꯫ ꯑꯩꯈꯣꯏꯒꯤ ꯃꯥꯏꯛꯇꯤ ꯀꯃꯥꯏꯅ ꯇꯧꯔꯤ? ꯍꯥꯎꯕ꯭ꯔꯣ? ꯍꯥꯎꯋꯦ, ꯍꯥꯎꯋꯦ꯫ ꯃꯌꯥꯝ ꯉꯁꯤ ꯃꯣꯏꯒꯤ ꯍꯣꯇꯦꯜꯗ ꯌꯥꯝ ꯍꯥꯎꯔꯕ 5 GB꯫ ꯑꯩꯈꯣꯏꯒꯤ ꯌꯥꯝ ꯇꯁꯦꯡꯅ 5 GB꯫ ꯀꯣꯟꯁꯦ ꯐꯦꯡꯗꯁꯨ ꯌꯥꯔꯦ, ꯁꯨꯃꯥꯏꯅ ꯆꯥꯔꯗꯤ꯫ ꯑꯣ, ꯊꯦꯛ꯫ ꯀꯣꯟ ꯐꯦꯡꯕꯒꯤ ꯃꯊꯧ ꯇꯥꯔꯣꯏ꯫ ꯀꯣꯟ ꯐꯦꯡꯕꯒꯤ ꯃꯊꯧ ꯇꯥꯔꯣꯏ ꯃꯌꯥꯝ꯫ ꯀꯣꯟ ꯐꯦꯡꯕꯒꯤ ꯃꯊꯧ ꯇꯥꯔꯣꯏ, ꯈꯨꯆꯥꯁꯦ ꯌꯥꯝꯈ꯭ꯔꯦ꯫ ꯑꯁꯤꯅꯤꯅꯦ ꯂꯨꯅ ꯅꯥꯟꯅ ꯆꯥꯕ ꯍꯥꯏꯗꯣ ꯁꯤꯅꯤ꯫ ꯂꯨꯅ ꯅꯥꯟꯅ ꯆꯥꯕ ꯅꯠꯇꯦ, ꯑꯁꯤꯅꯤ ꯊꯤꯕꯣꯡ ꯂꯥꯎ ꯍꯥꯏꯗꯣ꯫ ꯏꯌꯥꯝꯕ ꯑꯩꯈꯣꯏꯅ ꯅꯥꯟꯅ ꯆꯥꯏꯗꯣ ꯁꯤꯅꯤ꯫ ꯄꯨꯈꯝ ꯐꯥꯎ ꯄꯨꯈꯝꯁꯤꯐꯥꯎ ꯆꯥ ꯌꯥꯔꯝꯃꯗꯤ ꯑꯗꯨꯝ ꯆꯥꯈꯤꯗꯣꯏꯅꯦꯕ꯫ ꯃꯌꯥꯝ ꯌꯥꯝ ꯅꯨꯡꯉꯥꯏꯔꯦ꯫ ꯑꯩꯈꯣꯏ ꯉꯁꯤꯗꯤ ꯍꯟꯕꯒꯤ ꯅꯨꯃꯤꯠꯅꯤ꯫ ꯐꯧꯑꯣꯏꯕꯤ, ꯏꯃꯥ ꯐꯧꯑꯣꯏꯕꯤ ꯆꯥꯛꯈꯨꯝꯗꯒꯤꯁꯨ ꯌꯥꯝ ꯐꯖꯅ ꯄꯨꯛ ꯊꯟꯅ ꯑꯩꯈꯣꯏ ꯆꯥꯔꯦ꯫ ꯌꯥꯝꯅꯁꯨ ꯍꯥꯎꯋꯤ ꯏꯟꯖꯥꯡꯁꯤꯡꯗꯣ꯫ ꯃꯌꯥꯝꯗꯨꯗꯤ ꯍꯣꯔꯦꯟ ꯆꯠꯄꯒꯤꯁꯨ ꯃꯌꯥꯝꯗ ꯌꯦꯡꯍꯟꯖꯔꯛꯀꯦ꯫ ꯃꯊꯪ ꯃꯊꯪ ꯃꯌꯥꯝ ꯁ꯭ꯇꯦ ꯇ꯭ꯌꯨꯟ꯫ ꯏꯆꯤꯟ ꯏꯅꯥꯎ ꯃꯌꯥꯝ, ꯉꯁꯤꯗꯤ ꯍꯧꯖꯤꯛ ꯑꯩꯈꯣꯏ ꯊꯣꯛꯄꯒꯤꯗꯃꯛꯇ ꯔꯦꯗꯤ ꯂꯩꯖꯔꯦ꯫ ꯃꯌꯥꯝ ꯊꯦꯡꯗꯤ ꯊꯦꯡꯉꯦ, ꯄꯨꯡ 4ꯗꯒꯤ ꯒꯥꯔꯤ ꯉꯥꯏꯔꯛꯄꯅꯤ꯫ ꯑꯗꯨꯕꯨ ꯍꯧꯖꯤꯛ ꯄꯨꯡꯁꯦ 8 ꯇꯥꯁꯜꯂꯛꯇꯣꯔꯦ꯫ 8 ꯇꯥꯕꯗ ꯒꯥꯔꯤ ꯂꯥꯛꯑꯦ꯫ ꯑꯗꯣ ꯃꯌꯥꯝ ꯍꯧꯖꯤꯛ ꯌꯧꯁꯜꯂꯒ ꯁꯤꯜꯆꯔ ꯌꯧꯕꯒꯤꯗꯃꯛꯇ ꯔꯦꯗꯤ ꯂꯩꯖꯔꯦ꯫ ꯑꯩꯈꯣꯏ ꯏꯅꯥꯎ ꯃꯌꯥꯝꯁꯨ ꯔꯦꯗꯤ ꯂꯩꯖꯔꯦ꯫ ꯑꯝꯇ ꯃꯁꯛꯇꯣ ꯑꯝꯇ ꯎꯠꯂꯣ꯫ ꯀꯥꯏꯅꯣ ꯏꯅꯥꯎ ꯃꯌꯥꯝ? ꯕꯦꯒ ꯄꯦꯛ ꯇꯧꯁꯟꯖꯔꯤ꯫ ꯑꯩꯈꯣꯏ ꯃꯥꯏꯛ ꯊꯣꯛꯈ꯭ꯔꯦ꯫ ꯑꯗꯨꯗꯤ ꯑꯇꯣꯞꯄꯗꯤ ꯔꯥꯖ ꯂꯩꯔꯦ꯫ ꯔꯥꯖꯇꯤ ꯃꯥꯗꯤ ꯂꯩꯍꯧꯔꯅꯤ ꯁꯤꯜꯆꯔ, ꯀꯩꯅꯣ, ꯒꯨꯋꯥꯍꯥꯇꯤꯗ ꯈꯔꯅꯤ ꯃꯇꯨꯡꯗ ꯂꯥꯛꯀꯅꯤ꯫ ꯑꯩꯈꯣꯏ ꯏꯅꯥꯎ ꯄ꯭ꯔꯦꯝꯖꯤꯠ ꯂꯩꯔꯦ, ꯏꯅꯥꯎ ꯅꯤꯂꯀꯦꯁꯣꯔ ꯂꯩꯔꯦ, ꯏꯅꯥꯎ ꯍꯧꯖꯤꯛ ꯍꯧꯖꯤꯛꯇꯩ ꯇꯨꯝꯕꯗꯒꯤ ꯁꯣꯏꯗꯅ ꯚꯥꯏꯔꯦꯜ꯫ ꯍꯧꯖꯤꯛ ꯒꯥꯔꯤꯒꯤ ꯂꯝꯕꯤꯗ ꯆꯠꯂꯤ꯫ ꯑꯩꯈꯣꯏ ꯀꯥꯡꯕꯨ ꯏꯁꯀꯣꯔꯄꯤꯌꯣꯗ ꯑꯃ ꯃꯅꯤꯡꯗ ꯅꯩꯔꯤ꯫ ꯅꯩꯗ꯭ꯔꯤꯕꯣ? ꯅꯩꯁꯜꯂꯣ, ꯅꯩꯁꯜꯂꯣ꯫ ꯃꯌꯥꯝ ꯆꯠꯂꯤ ꯂꯝꯕꯤꯗ꯫ ꯁꯤꯜꯆꯔ ꯀꯃꯥꯏ ꯀꯃꯥꯏ ꯆꯠꯄ ꯈꯣꯠꯄ ꯑꯗꯨ ꯃꯌꯥꯝꯗꯣ ꯌꯦꯡꯍꯜꯂꯛꯀꯦ꯫ ꯒꯥꯔꯤꯁꯨ ꯐꯪꯗꯕꯅꯤꯅ ꯎꯄꯥꯏ ꯂꯩꯇꯦ, ꯑꯗꯨꯅ ꯏꯁꯀꯣꯔꯄꯤꯌꯣꯗ ꯑꯣꯏꯅ ꯆꯠꯂꯦ꯫ ꯕꯥꯏ ꯕꯥꯏ ꯒꯨꯋꯥꯍꯥꯇꯤ꯫ ꯒꯥꯔꯤ ꯆꯦꯛ ꯇꯧꯔꯤ ꯍꯧꯖꯤꯛ ꯑꯩꯈꯣꯏꯒꯤ ꯒꯥꯔꯤꯁꯦ ꯀꯔꯤ ꯀꯔꯤ ꯌꯥꯗ ꯈꯣꯠꯄ ꯂꯩꯕ꯭ꯔꯥ ꯍꯥꯏꯅ꯫ ꯑꯗꯣ ꯌꯥꯗꯕ ꯇꯥꯔꯁꯨ ꯑꯩꯈꯣꯏꯒꯤ ꯁꯤꯟꯗꯣꯛ ꯁꯤꯟꯖꯤꯟ ꯀꯔꯤ ꯀꯔꯤ ꯃꯊꯧ ꯇꯥꯕ ꯍꯥꯏꯅ꯫ ꯑꯗꯣ ꯃꯌꯥꯝ ꯒꯥꯔꯤ ꯀꯔꯤ ꯀꯔꯤ ꯆꯦꯛ ꯇꯧꯔꯤ꯫ ꯑꯗꯣ ꯏꯅꯥꯎ ꯃꯌꯥꯝ, ꯑꯩꯈꯣꯏꯒꯤ ꯃꯃꯥꯡꯗ ꯐꯝꯃꯤꯁꯤꯗꯤ ꯁꯥꯐꯕ ꯄ꯭ꯔꯦꯝꯖꯤꯠ ꯃꯃꯥꯡ ꯐꯝꯃꯤ꯫ ꯌꯥꯝ ꯅꯨꯡꯉꯥꯏꯅ ꯐꯝꯃꯤ꯫ ꯍꯥꯗꯔꯛꯀꯅꯨ ꯖꯔꯅꯤꯗ꯫ ꯒꯨꯂꯤ ꯆꯥꯔꯤ ꯍꯥꯗꯅꯕ꯫ ꯃꯤꯁꯇꯔ ꯃꯥꯏꯛ, ꯃꯤꯁꯇꯔ ꯅꯤꯂꯀꯦꯁꯣꯔ, ꯃꯤꯁꯇꯔ ꯑꯖꯤꯠ ꯂꯣꯏ ꯐꯝꯃꯦ꯫ ꯕꯤꯄ꯭ꯂꯕꯁꯨ ꯃꯅꯤꯡꯗ ꯐꯝꯃꯦ꯫ ꯌꯥꯝ ꯆꯠꯇꯣꯔꯤ ꯍꯣꯔꯦꯟ꯫ ꯃꯌꯥꯝ, ꯑꯩꯈꯣꯏꯒꯤ ꯒꯨꯋꯥꯍꯥꯇꯤꯒꯤ ꯅꯨꯡꯁꯤꯔꯕ ꯏꯌꯥꯝꯕ ꯃꯤꯁꯇꯔ ꯖꯤꯠ ꯁꯤꯡꯍ ꯅꯤꯡꯉꯝꯕꯝ, ꯃꯥꯒꯤ ꯃꯇꯦꯡꯅ ꯉꯁꯤ ꯑꯩꯈꯣꯏ ꯒꯥꯔꯤꯁꯦ ꯐꯪꯖꯕꯅꯤ꯫ ꯑꯩꯈꯣꯏꯅ ꯆꯠꯇꯣꯔꯤ ꯒꯥꯔꯤꯁꯦ ꯑꯁꯣꯝꯗ ꯂꯩꯔꯦ꯫ ꯑꯗꯣ ꯄꯣꯠ ꯑꯃ ꯁꯤꯟꯅꯗꯒꯦ, ꯃꯣꯏꯅ ꯍꯥꯏꯗꯤ ꯃꯥꯏ ꯄꯥꯛꯂꯛꯄꯒꯤꯀꯣ꯫ ꯑꯣ, ꯃꯥꯏ ꯄꯥꯛꯂꯛꯄꯒꯤꯗꯃꯛꯇ ꯑꯩꯈꯣꯏꯗ ꯌꯥꯝꯅ ꯑꯍꯥꯎ ꯑꯊꯨꯝ ꯌꯥꯝꯅ ꯅꯨꯡꯉꯥꯏ ꯅꯨꯡꯉꯥꯏꯕ ꯄꯨꯔꯛꯑꯦ꯫ ꯑꯗꯣ ꯃꯊꯪ ꯂꯥꯛꯄꯗꯗꯤ ꯐꯖꯅ ꯊꯦꯡꯅꯔ ꯀꯣꯏꯃꯤꯟꯅꯁꯤ꯫ ꯃꯥꯏ ꯃꯃꯥꯡ ꯀꯥꯞꯁꯟꯕꯤꯔꯦ꯫ ꯁꯛ ꯈꯔ ꯊꯤꯖꯕꯅꯦ ꯑꯩꯈꯣꯏꯗꯤ꯫ ꯃꯌꯥꯝ, ꯑꯩꯒꯤ ꯏꯌꯥꯝꯕꯗ ꯁꯤꯡꯒꯜꯅꯤꯀꯣ꯫ ꯑꯗꯣ ꯀꯣꯃꯦꯟꯗ ꯑꯄꯥꯝꯕ ꯂꯩꯕ ꯇꯥꯔꯁꯨ ꯍꯥꯏꯕꯤꯔꯝꯃꯣ꯫ ꯌꯥꯔꯦ, ꯅꯝꯕꯔ, ꯌꯥꯔꯦ꯫ ꯃꯈꯥꯗ ꯅꯝꯕꯔ ꯄꯤꯖꯔꯝꯒꯦ꯫ ꯂꯥꯛꯑꯣ, ꯆꯠꯂꯁꯤ ꯂꯥꯛꯑꯣ꯫ ꯆꯠꯁꯤ ꯂꯥꯛꯑꯣ꯫ ꯋꯥ, ꯏꯌꯥꯝꯕ ꯖꯤꯠꯀ ꯒꯨꯋꯥꯍꯥꯇꯤ ꯕꯥꯏꯛꯇ ꯑꯃꯨꯛ ꯀꯣꯏꯔꯤ꯫ ꯑꯩꯁ, ꯕꯨꯝꯃꯦꯍꯦ꯫ ꯄ꯭ꯔꯦꯝꯖꯤꯠꯅ ꯏꯁꯩ ꯃ꯭ꯌꯨꯖꯤꯛꯀꯤ ꯀꯩꯅꯣꯅꯤ, ꯃꯥꯅ ꯂꯥꯏꯟ꯫ ꯁꯣꯝꯗ ꯏꯁꯩ ꯊꯥꯔꯒ ꯕꯤꯠꯇꯤ ꯅꯨꯡꯉꯥꯏꯕ ꯕꯤꯠꯇ꯫ ꯃꯌꯥꯝ ꯃꯃꯥꯡꯗ ꯑꯦꯛꯁꯤꯗꯦꯟ ꯑꯃ ꯇꯧ ꯂꯩꯔꯦ, ꯇ꯭ꯔꯥꯛ ꯑꯃ ꯂꯣꯡ ꯂꯩꯔꯦ꯫ ꯑꯗꯣ ꯃꯃꯥꯡꯗ ꯆꯦꯟꯈꯠꯂꯛꯀꯦ ꯃꯌꯥꯝ꯫ ꯍꯧꯖꯤꯛ ꯆꯠꯂꯤ ꯑꯩꯈꯣꯏꯁꯨ ꯖꯥꯝ, ꯃꯊꯛꯃꯨꯛꯀ ꯖꯥꯝ ꯑꯣꯏꯅ ꯂꯩꯔꯦ ꯑꯩꯈꯣꯏꯒꯤ ꯀꯩꯅꯣꯁꯦ, ꯂꯣꯏ ꯖꯥꯝ ꯑꯣꯏꯅ ꯂꯩꯁꯜꯂꯦ꯫ ꯑꯗꯣ ꯃꯌꯥꯝ ꯑꯁꯤꯒꯤ ꯃꯃꯥꯡꯁꯤꯒꯅꯤ꯫ ꯑꯗꯣ ꯇ꯭ꯔꯥꯛꯁꯦ ꯆꯠꯈꯤꯕꯒ ꯑꯗꯨꯝ ꯎꯒꯅꯤ ꯃꯌꯥꯝꯅ꯫ ꯇ꯭ꯔꯥꯛ ꯑꯃ ꯂꯣꯡꯗꯨꯅ ꯂꯩꯔꯦ꯫ ꯃꯌꯥꯝꯗꯣ ꯃꯃꯥꯡꯗ ꯂꯩꯔꯦ, ꯇ꯭ꯔꯥꯛꯁꯦ ꯆꯦꯠꯅ ꯇꯥ ꯂꯩꯔꯦ꯫ ꯀꯃꯥꯏꯅ ꯇꯧꯕꯅꯣꯗꯤ ꯈꯪꯗꯦ꯫ ꯑꯉꯛꯄꯅꯤ꯫ ꯃꯁꯤꯒꯤ ꯃꯔꯝ ꯑꯣꯏꯔꯒ ꯑꯩꯈꯣꯏꯒꯤ ꯂꯝꯕꯤꯁꯦ ꯄꯨꯔꯥ ꯖꯥꯝ ꯑꯣꯏꯅ ꯕ꯭ꯂꯣꯛ ꯑꯣꯏꯅ ꯂꯩꯔꯦ ꯃꯌꯥꯝ꯫ ꯌꯦꯡꯕꯤꯌꯨ꯫ ꯗꯤꯖꯦꯜ ꯃꯌꯥꯝ ꯄꯨꯝꯅꯃꯛ ꯂꯧꯅꯔꯤ ꯃꯌꯥꯝ ꯌꯦꯡꯉꯨ꯫ ꯃꯒꯅꯥ ꯄꯥꯏꯂꯦ ꯑꯜꯀꯥꯇ꯭ꯔꯥ ꯁꯥꯔꯦꯅꯥ ꯑꯗꯨꯅꯤ ꯍꯧꯖꯤꯛ ꯇꯧꯔꯤꯁꯦ꯫ ꯂꯤꯂꯥꯁꯦ ꯌꯦꯡꯉꯨ ꯃꯌꯥꯝ, ꯍꯧꯖꯤꯛ ꯗꯤꯖꯦꯜ ꯂꯧꯅꯔꯤꯁꯦ ꯌꯦꯡꯉꯨ, ꯁꯤꯅ ꯕ꯭ꯂꯦꯛꯇ ꯌꯣꯟꯗꯣꯏꯅꯤ꯫ ꯑꯉꯛꯄꯅꯤ, ꯑꯉꯛꯄꯅꯤ, ꯑꯉꯛꯄ ꯐꯤꯕꯝꯅꯤ ꯍꯧꯖꯤꯛ ꯇꯧꯅꯔꯤꯁꯦ꯫ ꯑꯉꯛꯄ ꯐꯤꯕꯝꯅꯤ ꯃꯌꯥꯝ꯫ ꯄꯨꯔꯥ ꯃꯁꯤꯗ ꯖꯥꯝ ꯑꯣꯏꯅ ꯂꯩꯔꯦ꯫ ꯂꯝꯕꯤꯒꯁꯦ ꯂꯣꯏ ꯗꯤꯖꯦꯜꯅ ꯂꯣꯏꯔꯦ꯫ ꯗꯤꯖꯦꯜꯒꯤ ꯃꯅꯝ, ꯗꯤꯖꯦꯜ ꯃꯅꯝꯅ ꯌꯥꯗ꯭ꯔꯦ ꯃꯌꯥꯝ꯫ ꯑꯉꯛꯄꯅꯤ꯫ ꯄꯦꯇ꯭ꯔꯣꯜ ꯂꯤꯇꯔ ꯀꯌꯥ, ꯗꯤꯖꯦꯜ ꯂꯤꯇꯔ ꯀꯌꯥꯅꯣ ꯇꯥ ꯂꯩꯁꯦ ꯃꯌꯥꯝ, ꯍꯥꯏꯐꯦꯠ ꯃꯥꯡꯗꯔꯤ꯫ ꯐꯤꯔꯥꯡꯗꯨꯗ ꯗꯤꯖꯦꯜ ꯍꯥꯞꯄ ꯄꯨꯅꯔꯤ ꯃꯌꯥꯝ ꯌꯦꯡꯉꯨ꯫ ꯃꯌꯥꯝ ꯇꯧꯅꯔꯤ ꯂꯤꯂꯥꯁꯤ ꯌꯦꯡꯉꯨ꯫ ꯑꯉꯛꯄ ꯂꯤꯂꯥꯅꯤ, ꯑꯉꯛꯄ ꯂꯤꯂꯥꯅꯤ꯫ ꯑꯉꯛꯄ ꯂꯤꯂꯥꯅꯤ, ꯑꯉꯛꯄ ꯂꯤꯂꯥꯅꯤ꯫ ꯑꯉꯛꯄ ꯂꯤꯂꯥꯅꯤ, ꯑꯉꯛꯄ ꯂꯤꯂꯥꯅꯤ ꯇꯧꯔꯤꯁꯦ꯫ ꯄꯨꯂꯤꯁꯁꯤꯡꯁꯤꯁꯨ ꯀꯔꯤꯝ ꯍꯥꯏꯗꯦ, ꯂꯧꯔꯤꯁꯦ ꯃꯣꯏꯁꯨ ꯑꯗꯨꯝ ꯌꯥꯏ꯫ ꯎꯄꯥꯏ ꯂꯩꯇꯦ, ꯑꯁꯤ ꯀꯩꯅꯣ ꯑꯣꯏꯔꯕꯅꯤ, ꯁꯤꯗ ꯗꯤꯖꯦꯜ ꯃꯌꯥꯝ ꯇꯥ ꯂꯩꯁꯦ ꯌꯦꯡꯉꯨ꯫ ꯃꯌꯥꯝ ꯎꯄꯥꯏ ꯂꯩꯇꯦ, ꯀꯔꯤ ꯇꯧꯅꯤ? ꯑꯩꯈꯣꯏꯒꯤ ꯃꯈꯥꯗ ꯇꯥꯔꯕꯅꯤꯅ ꯍꯧꯖꯤꯛ ꯃꯌꯥꯝꯒꯤ ꯄꯣꯠ ꯆꯩ ꯄ꯭ꯔꯣꯄꯔꯇꯤ ꯑꯣꯏꯔꯦ, ꯑꯗꯨꯅ ꯂꯧꯅꯤꯡꯕ ꯃꯤꯅ ꯂꯧꯕ ꯌꯥꯔꯦ꯫ ꯄꯕ꯭ꯂꯤꯛ ꯄ꯭ꯔꯣꯄꯔꯇꯤꯅꯤ ꯍꯧꯖꯤꯛ꯫ ꯃꯌꯥꯝ ꯂꯝꯕꯤ ꯊꯥꯔꯤ ꯍꯧꯖꯤꯛ ꯇꯞ ꯇꯞꯅ꯫ ꯒꯥꯔꯤ ꯄꯜꯂꯤ ꯃꯌꯥꯝꯁꯤ ꯌꯦꯡꯉꯨ꯫ ꯂꯝꯕꯤ ꯊꯥꯔꯤ ꯇꯞ ꯇꯞꯅ꯫ ꯁꯣꯝꯗꯩ ꯂꯥꯛꯄ ꯂꯝꯕꯤ, ꯁꯣꯝꯗꯩ ꯂꯥꯛꯄ ꯒꯥꯔꯤꯁꯤꯡꯗꯣ ꯑꯝꯇ ꯆꯠ ꯌꯥꯔꯣꯏ꯫ ꯁꯣꯝꯗ ꯕ꯭ꯂꯣꯛ ꯑꯣꯏꯍꯧꯕꯅꯤꯅ꯫ ꯑꯩꯈꯣꯏ ꯁꯤꯗꯩ ꯆꯠꯄ ꯃꯤꯁꯤꯡꯗꯨꯅꯤ ꯌꯥꯗꯣꯏꯁꯦ꯫ ꯑꯉꯛꯄꯅꯤ, ꯑꯉꯛꯄꯅꯤ꯫ ꯖꯔꯅꯤꯗ ꯀꯔꯤ ꯀꯔꯤ ꯇꯧꯕ ꯃꯌꯥꯝꯗꯣ ꯑꯗꯨꯝ ꯌꯦꯡꯍꯜꯂꯛꯀꯦ ꯃꯌꯥꯝ, ꯁ꯭ꯇꯦ ꯇ꯭ꯌꯨꯟ꯫ ꯃꯌꯥꯝ, ꯑꯩꯈꯣꯏꯒꯤ ꯕ꯭ꯔꯦꯗ ꯈꯨꯆꯥꯎꯁꯦ ꯌꯦꯡꯉꯨ, ꯕ꯭ꯔꯦꯗ ꯈꯨꯆꯥꯎꯁꯦ ꯌꯦꯡꯉꯨ꯫ ꯃꯌꯥꯝ ꯌꯦꯡꯍꯟꯖꯔꯛꯀꯦ꯫ ꯇꯠꯇꯣꯔꯦ꯫ ꯕ꯭ꯔꯦꯗ ꯄꯨꯊꯣꯛꯄꯗ ꯕ꯭ꯔꯦꯗꯀ ꯂꯣꯏ ꯇꯠꯇꯣꯔꯦ ꯃꯌꯥꯝ, ꯕ꯭ꯔꯦꯗꯁꯦ ꯌꯦꯡꯉꯨ꯫ ꯌꯦꯡꯉꯨ꯫ ꯈꯨꯄꯥꯛꯁꯤꯅꯤ ꯑꯩ ꯈꯨꯠꯇꯦꯅ ꯄꯥꯏ꯫ ꯃꯌꯥꯝ ꯌꯥꯝ ꯏꯪꯉꯤ ꯍꯧꯖꯤꯛ꯫ ꯃꯦꯘꯥꯂꯌꯥ ꯔꯣꯗꯇꯅꯤ ꯑꯩꯈꯣꯏꯅ ꯂꯩꯔꯤꯁꯦ꯫ ꯏꯅꯥꯎ ꯄ꯭ꯔꯦꯝꯖꯤꯠꯇꯤ ꯎꯏꯔꯦ꯫ ꯏꯪꯉꯤ, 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 ꯌꯥꯝ ꯏꯪꯉꯤ꯫ ꯏꯪꯉꯤ, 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 ꯏꯪꯉꯤ꯫ ꯑꯦ, ꯅꯨꯡꯉꯥꯏꯇꯦꯅꯦ ꯍꯨꯏꯁꯦ꯫ ꯃꯈꯣꯡ ꯑꯃ ꯅꯥꯀꯟ ꯑꯃ ꯌꯥꯎꯗꯦꯅꯦ꯫ ꯀꯥꯂꯨ, ꯀꯥꯂꯨ꯫ ꯃꯈꯣꯡ ꯅꯥꯀꯟ ꯑꯃ ꯌꯥꯎꯗꯦ꯫ ꯑꯩꯈꯣꯏꯒꯤ ꯑꯗꯨꯗꯤ ꯌꯨꯝꯅꯤ ꯍꯥꯏꯅ ꯈꯜꯂꯁꯦ꯫ ꯌꯨꯝꯅꯤ ꯍꯥꯏꯅ ꯈꯟꯕꯗꯒꯤ ꯃꯥ ꯍꯧꯖꯤꯛ ꯇꯧꯔꯤꯕ ꯐꯤꯕꯝꯁꯦ ꯌꯦꯡꯉꯨ ꯃꯌꯥꯝ꯫ ꯑꯊꯥ ꯑꯆꯨꯞꯅ ꯈꯣꯟꯅ ꯄꯨꯔꯥ ꯔꯦꯗꯤꯅꯤ꯫ ꯇꯨꯝꯃꯒ ꯐꯖꯅ ꯆꯠꯂꯒꯦ ꯁꯤꯜꯆꯔ ꯇꯥꯟꯅ ꯁꯤꯅꯤ ꯃꯥ ꯈꯜꯂꯤꯁꯦ꯫ ꯌꯥꯏ, ꯌꯥꯏ꯫ ꯋꯥꯠꯂꯤ꯫ ꯍꯧꯖꯤꯛ ꯍꯧꯖꯤꯛ ꯅꯨꯡꯗꯥꯡꯒꯤ ꯑꯩꯈꯣꯏꯒꯤ ꯑꯍꯤꯡꯒꯤ ꯄꯨꯡ 2:30 ꯇꯥꯔꯦ꯫ ꯄꯨꯡ 2:30ꯗꯅꯦ ꯑꯩꯅ ꯚꯤꯗꯤꯑꯣ ꯅꯝꯖꯔꯛꯏꯁꯦ꯫ ꯃꯌꯥꯝ ꯂꯩꯆꯤꯜ ꯈꯨꯊꯥꯁꯦ ꯌꯦꯡꯕꯤꯌꯨ꯫ ꯂꯩꯆꯤꯜ ꯐꯖꯅ ꯊꯥꯔꯤ ꯑꯩꯈꯣꯏ ꯃꯦꯘꯥꯂꯌꯥ ꯂꯝꯕꯤꯗꯅꯤ꯫ ꯂꯥꯇꯨꯝꯕꯥꯏ ꯂꯝꯕꯤ, ꯂꯥꯇꯨꯝꯕꯥꯏ ꯌꯧꯒꯗꯕ ꯈꯤꯇꯪ ꯉꯥꯏꯔꯦ꯫ ꯑꯗꯣ ꯃꯌꯥꯝ ꯄꯨꯡ 2:30ꯒꯤ ꯃꯌꯥꯝꯗ ꯚ꯭ꯌꯨ, ꯑꯩꯈꯣꯏ ꯗ꯭ꯔꯥꯏꯚꯔ ꯉꯥꯏꯍꯥꯛ ꯄꯣꯊꯥꯔꯤ꯫ ꯑꯗꯣ ꯄꯣꯊꯥꯕꯒꯤ ꯇꯥꯟꯖꯥꯁꯤꯗ ꯑꯩꯅ ꯃꯌꯥꯝꯗ ꯚ꯭ꯌꯨꯁꯦ ꯑꯝꯇ ꯌꯦꯡꯍꯟꯖꯔꯧꯒꯦ, ꯌꯦꯡꯍꯟꯒꯦ ꯍꯥꯏꯅ ꯅꯝꯖꯔꯛꯄꯅꯤ ꯚꯤꯗꯤꯑꯣꯁꯦ꯫ ꯑꯁ, ꯈꯨꯏꯪ ꯑꯃꯅꯤ ꯃꯌꯥꯝ꯫ ꯅꯨꯡꯁꯤꯠꯁꯦ ꯎꯔꯨ ꯎꯔꯨ ꯁꯤꯠꯂꯤ꯫ ꯑꯁ, ꯁꯤꯒꯨꯝꯕ ꯃꯐꯝꯁꯤꯗꯤ ꯁꯥꯔꯕ ꯀꯥꯂꯦꯟꯗꯁꯨ ꯑꯗꯨꯝ ꯁꯤꯗ ꯂꯩꯔꯁꯨ ꯑꯗꯨꯝ ꯏꯪꯅ ꯂꯩꯅꯤ ꯃꯌꯥꯝ꯫ ꯑꯉꯛꯄꯅꯤ, ꯑꯉꯛꯄꯅꯤ ꯃꯌꯥꯝ꯫ ꯑꯁ, ꯑꯁ, ꯀꯩ ꯅꯨꯡꯁꯤꯠꯅꯣꯍꯦ꯫ ꯃꯌꯥꯝ, ꯑꯌꯨꯛ ꯉꯟꯇꯥꯒꯤ ꯚ꯭ꯌꯨꯅꯤ ꯑꯁꯦ꯫ ꯑꯌꯨꯛ ꯉꯟꯇꯥ ꯄꯨꯡ 6ꯀ ꯃꯤꯅꯤꯠ 54, ꯄꯨꯡ 7 ꯇꯥꯗꯣꯔꯦ꯫ ꯒꯥꯔꯤ ꯑꯝꯇ ꯆꯦꯟꯗꯦ꯫ ꯆꯦꯟꯗꯤ ꯆꯦꯟꯕ ꯃꯥꯜꯂꯦ, ꯒꯥꯔꯤ ꯃꯆꯥ ꯀꯩꯀꯥ ꯂꯥꯛꯏ꯫ ꯃꯦꯘꯥꯂꯌꯥ ꯂꯝꯕꯤ ꯐꯖꯕ, ꯐꯖꯕ ꯂꯝꯕꯤꯅꯤ꯫ ꯀꯨꯏꯔꯣꯏ, ꯀꯨꯏꯔꯣꯏ, ꯁꯤꯜꯆꯔ ꯌꯧꯁꯤꯜꯂꯛꯑꯅꯤ꯫ ꯃꯌꯥꯝ, ꯑꯩ ꯅꯤꯡꯒꯥꯏꯁꯨ ꯑꯝꯇ ꯄꯟ ꯂꯩꯃꯤ ꯅꯍꯥꯟꯗꯩ꯫ ꯑꯂꯨꯕ ꯊꯣꯏꯅ ꯊꯥꯔꯣꯏꯗꯕꯅꯤꯅ꯫ ꯁꯤ ꯅꯍꯥꯟ ꯑꯩꯈꯣꯏ ꯂꯥꯛꯄ ꯃꯐꯝꯗꯨꯅꯤ꯫ ꯂꯣꯏ ꯅꯤꯡꯒꯥꯏꯔꯦ ꯁꯤꯗꯁꯨ꯫ ꯀꯣꯟꯗꯤꯁꯟꯁꯦ ꯌꯦꯡꯉꯨ ꯃꯌꯥꯝ꯫ ꯂꯩꯕꯥꯛꯁꯦ ꯄꯣꯠ ꯄꯣꯠ ꯂꯥꯎꯔꯤꯗꯨ ꯅꯤꯡꯒꯥꯏ꯫ ꯑꯩꯒꯤ ꯂꯦꯡꯖꯨꯝ꯫ ꯕ꯭ꯂꯣꯛ ꯍꯥꯡꯉꯛꯄꯒꯤ ꯍꯧꯖꯤꯛ ꯁꯤꯗꯗꯤ ꯁꯣꯅꯥꯄꯨꯔꯒꯤ ꯁꯤ ꯃꯐꯝꯁꯤꯗ ꯂꯦꯟꯁ꯭ꯂꯥꯏꯠ ꯇꯧꯔꯝꯃꯤꯁꯦ꯫ ꯃꯌꯥꯝ, ꯑꯉꯛꯄ ꯃꯑꯣꯡꯗꯅꯤ ꯂꯦꯟꯁ꯭ꯂꯥꯏꯠ ꯑꯣꯏꯔꯤꯁꯦ꯫ ꯁꯤꯗꯁꯨ ꯂꯦꯟꯁ꯭ꯂꯥꯏꯠ ꯑꯃꯈꯛꯀ ꯁꯣꯅꯥꯄꯨꯔꯗ꯫ ꯃꯌꯥꯝ ꯂꯦꯟꯁ꯭ꯂꯥꯏꯠ ꯃꯌꯥꯝꯁꯦ ꯌꯦꯡꯕꯤꯌꯨ꯫ ꯁꯤꯗꯁꯨ ꯑꯃꯈꯛꯀ ꯑꯣꯏꯔꯦꯗꯅ꯫ ꯁꯤꯗꯤ ꯃꯔꯤꯗꯤ ꯁꯨꯔꯦ ꯁꯤꯗ꯫ ꯑꯁꯤꯅꯅꯤ ꯒꯥꯔꯤꯁꯦ ꯑꯝꯇ ꯊꯥꯔꯝꯗ꯭ꯔꯤꯁꯦ꯫ ꯃꯌꯥꯝ ꯂꯦꯟꯁ꯭ꯂꯥꯏꯠ ꯃꯁꯤꯡ ꯂꯩꯇꯦ꯫ ꯌꯥꯝꯃꯦ ꯁꯣꯅꯥꯄꯨꯔꯗꯗꯤ ꯂꯦꯟꯁ꯭ꯂꯥꯏꯠꯁꯦ꯫ ꯃꯌꯥꯝ ꯏꯁꯤꯡ ꯌꯥꯝꯃꯦ ꯌꯦꯡꯉꯨ꯫ ꯃꯈꯥꯒꯤ ꯆꯤꯡ ꯃꯌꯥꯝꯁꯦ꯫ ꯃꯌꯥꯝꯁꯤꯒꯁꯨ ꯑꯃ꯫ ꯑꯃ꯫ ꯁꯣꯅꯥꯄꯨꯔꯁꯤꯗꯤꯕꯣ ꯃꯐꯝ ꯈꯨꯗꯤꯡꯃꯛꯇ ꯂꯦꯟꯁ꯭ꯂꯥꯏꯠ ꯇꯧꯔꯝꯃꯦ ꯃꯌꯥꯝ꯫ ꯈ꯭ꯋꯥꯏ ꯑꯌꯥꯝꯕ ꯂꯦꯟꯁ꯭ꯂꯥꯏꯠ ꯁꯣꯅꯥꯄꯨꯔꯗ ꯇꯧꯔꯦ꯫ ꯃꯌꯥꯝ ꯑꯉꯛꯄꯅꯤꯀꯣ꯫ ꯑꯉꯛꯄꯅꯤ ꯇꯧꯔꯝꯃꯤꯁꯦ ꯁꯣꯅꯥꯄꯨꯔ꯫ ꯑꯁꯤꯒꯅꯤ ꯄꯜꯂꯝꯃꯤꯁꯦ ꯃꯣꯏꯅ ꯅꯍꯥꯟ ꯈꯣꯡ ꯆꯠꯂꯤꯗꯣ ꯁꯤꯒꯤꯅꯤ꯫ ꯁꯤ ꯃꯐꯝꯁꯤꯒꯅꯤ ꯈꯣꯡ ꯆꯠꯂꯤꯗꯣ ꯃꯌꯥꯝ꯫ ꯁꯤ ꯃꯣꯏ ꯈꯣꯡꯅ ꯂꯥꯟꯈꯤꯗꯣ, ꯈꯣꯡꯅ ꯀꯤꯂꯣꯃꯤꯇꯔ 30 ꯆꯠꯂꯤ ꯍꯥꯏꯗꯣ꯫ ꯃꯌꯥꯝ ꯌꯥꯝ ꯊꯤꯅ ꯁꯣꯛꯑꯦ ꯍꯥꯏꯗ꯫ ꯈ꯭ꯋꯥꯏ ꯌꯥꯝ ꯂꯦꯟꯁ꯭ꯂꯥꯏꯠ ꯇꯧꯔꯝꯃꯤꯁꯦ ꯁꯣꯅꯥꯄꯨꯔꯗꯅꯦꯕ꯫ ꯃꯌꯥꯝ ꯑꯉꯛꯄ ꯐꯤꯕꯝꯅꯤ, ꯑꯉꯛꯄ ꯐꯤꯕꯝꯅꯤ꯫ ꯎꯒꯁꯦ ꯇꯦꯛꯑꯒ ꯃꯌꯥꯏꯗ ꯂꯥꯛꯑꯦ ꯃꯌꯥꯝ, ꯂꯝꯕꯤ ꯃꯌꯥꯏꯗ꯫ ꯀꯃꯥꯏꯅ ꯁꯤꯗ ꯂꯥꯛꯏꯅꯣ? ꯑꯉꯛꯄ ꯐꯤꯕꯝꯅꯤ, ꯑꯉꯛꯄ ꯐꯤꯕꯝꯅꯤ꯫ ꯀꯔꯤ ꯈꯨꯊꯣꯡꯅꯣ ꯃꯥꯏ ꯄꯣꯂꯨꯁꯟ? ꯂꯣꯏꯔꯦ꯫ ꯃꯌꯥꯝ ꯒꯥꯔꯤ ꯑꯃ ꯂꯣꯡ ꯂꯩꯔꯦ ꯁꯤꯗ꯫ ꯂꯦꯟꯁ꯭ꯂꯥꯏꯠꯁꯨ ꯁꯦ ꯅꯥꯀꯟꯗ꯫ ꯃꯇꯝ ꯑꯃꯗ ꯑꯩꯉꯣꯟꯗ ꯅꯣꯛꯅꯕꯅꯤ, ꯍꯧꯖꯤꯛꯇꯤ ꯑꯩꯉꯣꯟꯗ ꯄꯩꯁꯥ ꯅꯤꯕ ꯂꯥꯛꯀꯅꯨ ꯀꯥꯏꯕꯅꯤ, ꯍꯥ ꯍꯥ ꯀꯥꯏꯕꯅꯤ꯫ ꯌꯥꯝꯅ ꯆꯥꯎꯕ꯭ꯔꯣ ꯑꯗꯨꯗꯤ? धरोगे कैसे वहाँ पे पानी? पानी है तो। हाँ, लेकिन फिर भी जाओ। विक्रम की सीट जाता है जी। अरे, विक्रम कहाँ से तो? ꯀꯩꯅꯣ ꯀꯩꯁꯨ ꯋꯥꯗ ꯁꯤ꯫ ꯑꯗꯨꯅ ꯕꯁꯇ ꯊꯥꯗꯦ, ꯂꯦꯞꯄꯤ, ꯂꯦꯞꯄ ꯆꯠꯂꯦ ꯑꯗꯣ꯫ ꯌꯥꯝ ꯕꯦꯔꯥꯅꯤ, ꯕꯦꯔꯥꯅꯤ, ꯕꯦꯔꯥꯅꯤ ꯇꯧꯔꯤꯁꯦ꯫ ꯍꯥꯏꯕꯕꯨ ꯅꯪ ꯄꯨꯔꯥ ꯂꯣꯏ ꯁꯣꯛꯑꯦ ꯇꯧꯔꯤꯁꯦ꯫ ꯁꯨꯛꯇꯪ ꯀꯝꯐꯣꯔꯇꯦꯕꯜ ꯑꯣꯏꯒꯗꯕ ꯐꯤꯕꯝꯗ ꯁꯦꯝꯍꯧꯔꯣꯕ, ꯈꯪꯉꯕ? ꯌꯥꯎꯋꯦ꯫ ꯉꯔꯥꯡꯗ ꯔꯤꯆꯥꯔꯖ ꯇꯧꯔꯤꯕ ꯂꯥꯟꯗ꯫ ꯃꯥ ꯈꯔ ꯈꯨꯂꯦꯡ꯫ ꯃꯌꯥꯝ ꯀꯂꯥꯏꯟꯗ ꯇꯧꯔꯤꯕ ꯀꯣꯟꯗꯤꯁꯟꯁꯦ ꯌꯦꯡꯕꯤꯌꯨ, ꯂꯣꯏ ꯊꯨꯝꯃꯦ꯫ ꯑꯉꯛꯄꯅꯤ, ꯑꯉꯛꯄꯅꯤ, ꯏꯁꯤꯡ ꯏꯆꯥꯎꯅ ꯑꯉꯛꯄꯅꯤ ꯑꯁꯤꯗ ꯇꯧꯔꯝꯃꯤꯁꯦ꯫ ꯌꯥꯝ ꯊꯨꯝꯃꯦ, ꯊꯨꯝꯃꯦ꯫ ꯍꯣꯏ, ꯌꯨꯝꯒ ꯂꯣꯏ ꯂꯣꯏꯔꯦ ꯃꯌꯥꯏꯗ꯫ ꯏꯁꯤꯡ ꯏꯆꯥꯎ ꯃꯌꯥꯝꯁꯦ ꯌꯦꯡꯕꯤꯌꯨ꯫ ꯍꯣꯏ, ꯍꯤꯒ ꯍꯣꯜꯂꯤꯅꯦ꯫ ꯉꯥ ꯐꯥꯔꯝ꯫ ꯃꯌꯥꯝ, ꯅꯣꯡꯁꯨ ꯌꯥꯝ ꯀꯟꯅ ꯆꯨꯔꯛꯏ꯫ ꯅꯣꯡꯁꯨ ꯂꯦꯞꯇꯦ ꯑꯩꯈꯣꯏ ꯀꯁꯥꯔꯗ꯫ ꯑꯉꯛꯄꯅꯤ ꯇꯧꯔꯤꯕ ꯂꯤꯂꯥꯁꯦ, ꯀꯩꯅꯣ ꯈꯪꯗ꯭ꯔꯦ꯫ ꯀꯌꯥꯝ ꯆꯥꯎꯔꯛꯇꯣꯏꯕ ꯈꯪꯗ꯭ꯔꯦ ꯏꯁꯤꯡꯁꯦ ꯑꯇꯩꯒ꯫ ꯂꯣꯏ ꯊꯨꯝꯃꯦ꯫ ꯑꯉꯛꯄ ꯐꯤꯕꯝꯅꯤ, ꯑꯉꯛꯄ ꯐꯤꯕꯝꯅꯤ ꯇꯧꯔꯤꯁꯦ꯫ ꯁꯦ, ꯁꯣꯔꯣꯛ ꯌꯧꯗꯣꯔꯦꯅꯦ꯫ बस, सड़क पहुँचने वाला है। ꯀꯂꯥꯏꯟꯗꯣ꯫ ꯈꯖꯤꯛꯇꯪ ꯉꯥꯏꯔꯦ ꯃꯌꯥꯝ, ꯁꯣꯔꯣꯛ ꯌꯧꯒꯗꯕ ꯈꯖꯤꯛꯇꯪ ꯉꯥꯏꯔꯦ꯫ ꯅꯣꯡꯁꯦ ꯅꯨꯃꯤꯠ ꯅꯤꯅꯤ ꯍꯨꯝꯅꯤꯒ ꯆꯨꯔꯗꯤ ꯑꯗꯨꯝ ꯁꯣꯔꯣꯛ ꯊꯨꯝꯃꯅꯤ꯫ ꯌꯥꯝ ꯅꯨꯡꯉꯥꯏꯇꯦ, ꯌꯥꯝ ꯅꯨꯡꯉꯥꯏꯇꯦ꯫ ꯌꯨꯝ ꯃꯌꯥꯝ ꯂꯣꯏ ꯊꯨꯝꯃꯦ ꯇꯧꯔꯤꯁꯦ꯫ ꯂꯧꯕꯨꯛꯇ ꯌꯨꯝ ꯁꯥꯔꯤꯕꯁꯤꯡ ꯂꯣꯏ ꯊꯨꯝꯃꯦ꯫ ꯃꯌꯥꯝ꯫ ꯕ꯭ꯔꯍ꯭ꯃꯄꯨꯇ꯭ꯔꯗꯒꯤ ꯍꯦꯟꯅ ꯆꯥꯎꯋꯤ ꯇꯧꯔꯤꯁꯦ ꯌꯦꯡꯉꯨ꯫ ꯂꯣꯟꯁꯤꯗ ꯆꯠ ꯃꯥꯜꯂꯦ꯫ ꯃꯌꯥꯝ, ꯁꯤꯅ ꯕꯗꯔꯄꯨꯔ꯫ ꯕꯗꯔꯄꯨꯔꯒꯤ ꯕꯔꯥꯛꯇꯒꯤ ꯂꯧꯕꯨꯛꯇꯒꯤ ꯂꯣꯏ ꯊꯨꯝꯃꯦ꯫ ꯃꯌꯥꯝ, ꯍꯧꯖꯤꯛ ꯏꯁꯤꯡ ꯏꯆꯥꯎꯗꯅꯤ ꯑꯩꯈꯣꯏꯅ ꯍꯧꯖꯤꯛ ꯊꯧꯔ ꯆꯠꯇꯣꯏꯁꯦ꯫ ꯑꯅꯩꯕ ꯃꯐꯝꯅꯤ꯫ ꯏꯁꯤꯡꯁꯦ ꯌꯦꯡꯉꯨ ꯃꯌꯥꯝ, ꯁꯤꯅꯤ꯫ ꯆꯦꯜꯂꯤ, ꯏꯆꯦꯜꯁꯦ ꯌꯦꯡꯉꯨ꯫ ꯑꯋꯥꯕꯅꯤ, ꯑꯋꯥꯕꯅꯤ ꯏꯁꯤꯡ ꯆꯥꯎꯕ ꯍꯥꯏꯁꯦ ꯃꯌꯥꯝ꯫ ꯂꯝꯕꯦꯟꯁꯦ ꯑꯩꯈꯣꯏ ꯁꯤꯜꯆꯔ ꯇꯨ ꯕꯗꯔꯄꯨꯔ ꯆꯠꯄ ꯂꯝꯕꯦꯟꯅꯤ꯫ ꯑꯗꯨꯒ ꯆꯥꯎꯔꯤꯕ ꯏꯁꯤꯡꯅꯤ꯫ ꯑꯉꯛꯄꯅꯤ꯫ ꯑꯩꯁ, ꯊꯨꯝꯃꯤꯕ ꯏꯁꯤꯡ ꯃꯌꯥꯝ ꯌꯦꯡꯉꯨ ꯃꯌꯥꯝ꯫ ꯃꯌꯥꯝ, ꯏꯁꯤꯡ ꯆꯥꯎꯔꯦ, ꯏꯁꯤꯡ ꯆꯥꯎꯔꯦ ꯃꯌꯥꯝ꯫ ꯂꯣꯏꯔꯦ, ꯂꯣꯏꯔꯦ, ꯇꯧꯔꯤ ꯂꯤꯂꯥꯁꯦ ꯂꯣꯏꯔꯦ꯫ ꯑꯉꯛꯄꯅꯤ, ꯑꯉꯛꯄꯅꯤ, ꯑꯉꯛꯄꯅꯤ꯫ ꯊꯨꯝꯃꯦ, ꯊꯨꯝꯃꯦ, ꯊꯨꯝꯃꯦ꯫ ꯊꯨꯝꯃꯦ, ꯊꯨꯝꯃꯦ꯫ ꯌꯥꯝ ꯊꯨꯝꯃꯦ꯫ ꯕꯗꯔꯄꯨꯔ ꯊꯨꯝꯃꯦ, ꯕꯗꯔꯄꯨꯔ ꯊꯨꯝꯃꯦ꯫ ꯑꯉꯛꯄ ꯂꯤꯂꯥꯅꯤ ꯃꯌꯥꯝ, ꯑꯉꯛꯄ ꯂꯤꯂꯥꯅꯤ꯫ ꯑꯗꯨꯅꯤ ꯃꯤ ꯃꯌꯥꯝꯁꯦ ꯑꯃꯨꯛ ꯈꯨꯔꯨ ꯌꯧꯔꯦ, ꯈꯨꯔꯨ ꯌꯧꯔꯦ, ꯏꯁꯤꯡ ꯈꯨꯔꯨ ꯌꯧꯔꯦ꯫ ꯃꯌꯥꯝ ꯈꯔ ꯈꯔ ꯍꯦꯟꯖꯜꯂꯗꯤ ꯌꯨꯝꯗ ꯂꯥꯛꯑꯅꯤ, ꯌꯨꯝꯗꯒꯤ ꯊꯕꯥꯛ ꯌꯧꯔꯅꯤ, ꯊꯕꯥꯛꯇꯒꯤ ꯃꯀꯣꯛ ꯂꯨꯞꯄꯅꯤ, ꯂꯨꯞꯄꯗꯤ ꯂꯣꯏꯔꯦ ꯃꯌꯥꯝ꯫ ꯂꯨꯞꯄꯗꯤ ꯂꯣꯏꯔꯦ꯫ ꯃꯌꯥꯝ ꯂꯥꯟꯊꯣꯛꯑꯦ, ꯂꯥꯟꯊꯣꯛꯑꯦ, ꯏꯁꯤꯡ ꯏꯆꯥꯎ ꯂꯥꯟꯊꯣꯛꯑꯦ ꯑꯩꯈꯣꯏ꯫ ꯑꯗꯨꯏ ꯑꯉꯛꯄ ꯀꯩꯅꯣꯗ ꯆꯥꯎꯋꯦ ꯃꯌꯥꯝ, ꯑꯉꯛꯄ ꯀꯩꯅꯣꯗ꯫ ꯂꯥꯜ, ꯂꯥꯜ, ꯂꯥꯜ꯫ ꯃꯌꯥꯝ ꯃꯥꯁꯤꯝꯄꯨꯔ ꯌꯧꯗꯣꯔꯦ, ꯃꯥꯁꯤꯝꯄꯨꯔ꯫ ꯃꯌꯥꯝ ꯘꯥꯒ꯭ꯔꯥ ꯊꯨꯡꯂꯦ꯫ ꯘꯥꯒ꯭ꯔꯥ ꯕ꯭ꯔꯤꯖ꯫ ꯃꯥꯁꯤꯝꯄꯨꯔ ꯁ꯭ꯇꯦꯁꯟ꯫ ꯑꯩꯈꯣꯏ ꯕꯥꯏꯄꯥꯁꯁꯤꯅ ꯊꯨꯝꯈ꯭ꯔꯕ ꯀꯩꯅꯣ ꯕꯥꯏꯄꯥꯁꯁꯤꯁꯨ꯫ ꯃꯌꯥꯝ ꯍꯧꯖꯤꯛ ꯑꯩꯈꯣꯏ ꯁꯤꯜꯆꯔ ꯕꯥꯏꯄꯥꯁ ꯌꯧꯖꯔꯦ꯫ ꯁꯤꯜꯆꯔ ꯕꯥꯏꯄꯥꯁ ꯌꯧꯔꯕꯅꯤꯅ ꯁꯨꯝꯁꯨ ꯀꯨꯏꯗ꯭ꯔꯦ ꯌꯧꯒꯗꯕ꯫ ꯑꯗꯣ ꯏꯆꯤꯜ ꯏꯅꯥꯎ ꯃꯌꯥꯝ ꯌꯦꯡꯍꯜꯂꯛꯀꯦ꯫ ꯖꯔꯅꯤ ꯀꯃꯥꯏꯅ ꯇꯧꯔꯤ? ꯖꯔꯅꯤ ꯀꯃꯥꯏꯅ ꯇꯧꯔꯤ? ꯖꯔꯅꯤꯁꯦ ꯋꯥꯕꯨꯗꯤ ꯋꯥꯔꯦ, ꯑꯗꯨ ꯑꯣꯏꯁꯨ ꯌꯨꯝ ꯌꯧꯗ꯭ꯔꯕꯅꯤꯅ ꯋꯥꯈꯜꯁꯦ ꯈꯔ ꯅꯨꯡꯉꯥꯏꯔꯦ꯫ ꯅꯨꯡꯉꯥꯏꯔꯦ, ꯅꯨꯡꯉꯥꯏꯔꯦ꯫ ꯑꯗꯣ ꯃꯌꯥꯝ ꯒꯥꯔꯤ ꯑꯆꯧꯕꯗ ꯂꯥꯛꯑꯝꯃꯗꯤ ꯑꯩꯈꯣꯏ ꯍꯧꯖꯤꯛꯁꯨ ꯌꯧꯗꯕ ꯌꯥꯏ꯫ ꯑꯗꯣ ꯀꯔꯤ ꯍꯥꯏꯅꯤꯡꯉꯤ? ꯁꯛꯁꯤꯗꯤ ꯌꯦꯡꯕ ꯌꯥꯗ꯭ꯔꯦ꯫ ꯑꯗꯨꯅꯤ ꯑꯁꯦꯡꯕ ꯁꯛ ꯍꯥꯏꯗꯣ꯫ ꯀꯔꯤ ꯍꯥꯏꯅꯤꯡꯉꯤ ꯑꯖꯤꯠ? ꯖꯔꯅꯤꯁꯦ ꯅꯨꯡꯗꯤ ꯅꯨꯡꯉꯥꯏꯕꯨ ꯋꯥꯔꯦ, ꯇꯨꯝꯕ ꯆꯥꯕ ꯃꯐꯝ ꯃꯔꯥꯡ ꯈꯪꯗ꯭ꯔꯦ꯫ ꯍꯧꯖꯤꯛꯇꯤ ꯌꯨꯝ ꯌꯧꯔ ꯐꯠ ꯇꯨꯝꯊꯕ ꯌꯥꯔꯦ꯫ ꯌꯧꯔ ꯇꯨꯝꯃꯨꯔꯅꯤ꯫ ꯑꯁ, ꯏꯁꯤꯡ ꯆꯥꯎꯔꯤ ꯈꯨꯆꯥꯎꯁꯦ ꯌꯦꯡꯉꯨ ꯃꯌꯥꯝ ꯁꯣꯝꯗ꯫ ꯌꯥꯔꯦ, ꯑꯩꯈꯣꯏ ꯕꯥꯏꯄꯥꯁꯇ ꯊꯨꯝꯃꯝꯃꯦ ꯃꯌꯥꯝ꯫ ꯕꯥꯏꯄꯥꯁꯇ ꯊꯨꯝꯃꯦ꯫ ꯇꯧꯔꯤ ꯂꯤꯂꯥꯁꯦ ꯌꯦꯡꯉꯨ ꯃꯌꯥꯝ꯫ ꯂꯣꯏ ꯊꯨꯝꯃꯦ ꯇꯧꯔꯤꯁꯦ, ꯂꯣꯏ ꯊꯨꯝꯃꯦ꯫ ꯀꯔꯤ ꯍꯥꯏꯅꯤꯡꯉꯤ ꯄ꯭ꯔꯦꯝꯖꯤꯠ, ꯅꯪꯗꯤ ꯀꯔꯤ ꯍꯥꯏꯅꯤꯡꯉꯤ? ꯑꯩꯔꯣ? ꯑꯩ ꯒꯥꯔꯤ ꯃꯃꯥꯡ ꯐꯝꯕ꯭ꯔꯥ ꯍꯥꯏꯕꯨ ꯑꯩꯅ ꯈ꯭ꯋꯥꯏ ꯋꯥꯔꯦ ꯇꯧꯔꯤꯁꯦ꯫ ꯅꯪꯅ ꯈ꯭ꯋꯥꯏ ꯋꯥꯔꯦꯅꯦ꯫ ꯈꯣꯡ ꯊꯝꯐꯝꯁꯨ ꯂꯩꯇꯦ ꯇꯧꯔꯤꯕ, ꯃꯃꯥꯡ ꯐꯝꯃꯦꯅ ꯄꯣꯠ ꯂꯣꯏ ꯁꯤꯟꯅꯕꯤꯔꯦ ꯑꯩꯉꯣꯟꯗ꯫ ꯑꯗꯨꯁꯨ ꯃꯅꯨꯡꯉꯥꯏ ꯑꯃꯅꯤ꯫ ꯑꯁ, ꯌꯥꯗꯦ, ꯋꯥꯏ, ꯋꯥꯏ, ꯋꯥꯏ꯫ ꯃꯊꯪꯗꯒꯤꯗꯤ ꯃꯅꯤꯡ ꯃꯃꯥꯡ ꯇꯥꯛꯏꯕꯗꯣ꯫ ꯃꯌꯥꯝꯗꯣ ꯌꯥꯝꯅ ꯅꯨꯡꯉꯥꯏ ꯖꯔꯅꯤꯁꯦ꯫ ꯑꯗꯣ ꯌꯦꯡꯕꯤꯔꯤꯕ ꯏꯆꯤꯜ ꯏꯅꯥꯎ ꯃꯌꯥꯝꯗ ꯆꯠꯄ ꯇꯥꯔꯁꯨ ꯈꯔ ꯆꯦꯛꯁꯤꯟꯕꯤꯔꯒ ꯆꯠꯂꯨ꯫ ꯂꯝꯕꯤ ꯂꯝꯍꯥꯡ ꯑꯗꯨ ꯂꯣꯏꯔꯒ ꯑꯗꯨꯒꯤꯁꯨ ꯄꯥꯎ ꯂꯧꯕꯤꯌꯨ꯫ ꯂꯝꯕꯤꯁꯦ ꯍꯥꯡꯗꯤ ꯍꯥꯡꯉꯕꯅꯤ, ꯑꯗꯣ ꯑꯃꯨꯛꯀ ꯅꯣꯡ ꯆꯨꯔꯗꯤ ꯑꯃꯨꯛꯀ ꯐꯔꯛ ꯇꯥꯅꯤ ꯍꯥꯏꯅ ꯑꯩ ꯈꯟꯖꯩ꯫ ꯑꯗꯨꯅ ꯆꯠꯂꯤꯉꯩ ꯃꯃꯥꯡꯗ ꯃꯌꯥꯝꯗꯒꯤ ꯐꯖꯅ, ꯑꯗꯣ ꯁꯤ ꯍꯥꯏꯔꯒ ꯃꯌꯥꯝꯒꯤ ꯃꯐꯝꯗꯒꯤ ꯑꯩ ꯕꯤꯗꯥꯏ ꯂꯧꯖꯒꯦ꯫ ꯃꯌꯥꯝ ꯌꯦꯡꯕꯤꯔꯤꯕ ꯏꯆꯤꯜ ꯏꯅꯥꯎ ꯃꯌꯥꯝ, thank you, thank you so much ꯌꯦꯡꯕꯤꯕꯒꯤꯗꯃꯛꯇ꯫ ꯃꯌꯥꯝ ꯌꯥꯏꯐꯃꯤꯟꯅꯔꯁꯤ꯫ ꯌꯥꯏꯐꯔꯦ꯫